ꯀꯥꯔꯅꯦꯟ ꯀꯧꯕ ꯆꯤꯡꯖꯥꯎ ꯑꯗꯨꯒꯤ ꯃꯊꯛꯇ ꯅꯨꯃꯤꯠ ꯆꯞ ꯌꯨꯡꯅ ꯊꯣꯛꯇꯨꯅ ꯂꯩꯔꯝꯃꯤ꯫ ꯃꯐꯝ ꯑꯗꯨꯗ ꯅꯨꯄꯤ ꯅꯨꯄꯥ ꯑꯉꯥꯡꯁꯤꯡ ꯈꯥꯛꯇꯅ ꯄꯨꯡꯀꯣꯏ ꯀꯣꯏꯁꯤꯟꯗꯨꯅ ꯀꯔꯤꯒꯨꯝꯕ ꯊꯧꯗꯣꯛ ꯑꯃ ꯊꯣꯛꯄꯒꯨꯝꯅ ꯌꯦꯡꯅꯗꯨꯅ ꯂꯩꯔꯝꯃꯤ꯫ ꯃꯈꯣꯏꯒꯤ ꯃꯌꯥꯏꯗ ꯋꯥꯡ ꯆꯥꯎꯔꯕ ꯅꯤꯄꯥ ꯑꯦꯂꯥꯏꯖꯥ ꯀꯧꯕ ꯖꯦꯍꯣꯚꯥ ꯏꯁ꯭ꯋꯔꯒꯤ ꯃꯥꯏꯆꯧ ꯑꯃ ꯂꯦꯞꯇꯨꯅ ꯂꯩꯔꯝꯃꯤ꯫ ꯃꯍꯥꯛꯀ ꯃꯥꯌꯣꯛꯅꯅ ꯕꯥꯜ ꯀꯧꯕ ꯂꯥꯏ ꯑꯗꯨꯒꯤ ꯄꯨꯔꯣꯍꯤꯠ 450ꯅ ꯂꯦꯞꯇꯨꯅ ꯂꯩꯔꯝꯃꯤ꯫ ꯏꯖꯔꯦꯜꯒꯤ ꯃꯤꯁꯤꯡ ꯑꯗꯨ ꯋꯥ ꯑꯃꯠꯇ ꯉꯥꯡꯅꯗꯕꯈꯩ ꯇꯨꯃꯤꯟ ꯇꯨꯃꯤꯟꯅ ꯂꯦꯞꯇꯨꯅ ꯂꯩꯔꯝꯃꯤ꯫ ꯑꯆꯤꯛꯄ ꯑꯗꯨ ꯊꯨꯒꯥꯏꯔꯗꯨꯅ ꯑꯦꯂꯥꯏꯖꯥꯅ ꯑꯁꯨꯝꯅ ꯂꯥꯎꯅ ꯍꯥꯏꯔꯛꯂꯝꯃꯤ, "ꯍꯦ ꯏꯖꯔꯦꯜꯒꯤ ꯃꯤꯌꯥꯝꯁꯥ, ꯅꯈꯣꯏꯅ ꯀꯌꯥꯝ ꯀꯨꯏꯅ ꯄꯪꯗꯨꯅ ꯂꯩꯈꯤꯒꯗꯒꯦ? ꯉꯁꯤꯗꯤ ꯅꯈꯣꯏꯅ ꯏꯖꯔꯦꯜꯒꯤ ꯏꯁ꯭ꯋꯔ ꯑꯣꯏꯔꯝꯕ ꯖꯦꯍꯣꯚꯥ ꯑꯗꯨꯒ ꯍꯧꯖꯤꯛꯅ ꯅꯈꯣꯏꯅ ꯂꯥꯠꯂꯤꯕ ꯕꯥꯜ ꯂꯥꯏ ꯑꯅꯤꯒꯤ ꯃꯔꯛ ꯑꯃꯗꯤ ꯈꯟꯕ ꯇꯥꯔꯦ꯫ ꯃꯁꯤ ꯈꯟꯅꯅꯕꯒꯤꯗꯃꯛ ꯑꯩꯈꯣꯏ ꯂꯥꯟꯊꯦꯡ ꯑꯃ ꯊꯦꯡꯅꯒꯅꯤ꯫ ꯂꯥꯟ ꯑꯁꯤ ꯊꯥꯡ ꯄꯥꯏꯔꯒ ꯁꯣꯛꯅꯒꯗꯕ ꯅꯠꯇꯦ, ꯑꯗꯨꯕꯨ ꯃꯥꯒꯤ ꯏꯁ꯭ꯋꯔ ꯑꯃꯁꯨꯡ ꯑꯩꯍꯥꯛꯀꯤ ꯏꯁ꯭ꯋꯔ ꯑꯅꯤꯒꯤ ꯃꯔꯛꯇ ꯊꯦꯡꯅꯒꯗꯕ ꯂꯥꯟꯊꯦꯡꯅꯤ꯫ ꯂꯥꯟꯊꯦꯡ ꯑꯁꯤ ꯑꯩꯈꯣꯏꯅ ꯑꯩꯈꯣꯏ ꯑꯩꯈꯣꯏꯒꯤ ꯀꯠꯅꯕ ꯂꯥꯟꯅꯕꯨꯡ ꯑꯗꯨꯗ ꯊꯝꯂꯤꯕ ꯁꯥꯁꯤꯡ ꯑꯗꯨ ꯃꯩ ꯆꯨꯅꯗꯕꯤꯗ ꯁ꯭ꯋꯔꯒꯗꯒꯤ ꯃꯩ ꯊꯥꯗꯍꯜꯂꯒ ꯃꯗꯨ ꯃꯩ ꯆꯥꯛꯍꯜꯂꯕ ꯃꯇꯨꯡ ꯀꯠꯅꯒꯗꯕꯅꯤ꯫" ꯋꯥꯐꯝ ꯑꯁꯤ ꯇꯥꯔꯕꯗ ꯇꯨꯃꯤꯟꯅ ꯂꯩꯔꯝꯕ ꯏꯖꯔꯦꯜꯒꯤ ꯃꯤꯁꯤꯡ ꯑꯗꯨ ꯃꯈꯣꯟ ꯊꯣꯛꯅ ꯂꯥꯎꯅ ꯍꯥꯏꯔꯛꯏ, "ꯏꯁ꯭ꯋꯔꯒꯤ ꯅꯣꯡꯗꯝ ꯌꯦꯡꯂꯁꯤ, ꯃꯗꯨꯅ ꯐꯔꯦ꯫ ꯏꯁ꯭ꯋꯔ ꯀꯔꯝꯕꯅꯣ ꯍꯥꯏꯕ ꯑꯩꯈꯣꯏꯁꯨ ꯉꯁꯤꯗꯤ ꯈꯪꯂꯒꯅꯤ" ꯍꯥꯏꯗꯨꯅ ꯂꯥꯎꯅꯔꯛꯂꯝꯃꯤ꯫ ꯋꯥꯐꯝ ꯑꯁꯤ ꯕꯥꯜꯒꯤ ꯄꯨꯔꯣꯍꯤꯠꯁꯤꯡ ꯑꯁꯨ ꯌꯥꯖꯔꯦ꯫ ꯃꯔꯝ ꯑꯁꯤꯅ ꯃꯈꯣꯏꯅ ꯃꯥꯅ ꯃꯥꯅ ꯀꯠꯅꯅꯕ ꯂꯥꯟꯅꯕꯨꯡ ꯑꯗꯨ ꯁꯥꯟꯅꯔꯦ꯫ ꯕꯥꯜꯒꯤ ꯃꯥꯏꯆꯧꯁꯤꯡ ꯑꯗꯨꯅ ꯏꯍꯥꯟ ꯍꯥꯟꯅ ꯃꯈꯣꯏꯒꯤ ꯀꯠꯅꯕꯒꯤ ꯊꯧꯔꯥꯡ ꯑꯗꯨ ꯇꯧꯖꯔꯛꯂꯝꯃꯤ꯫ ꯃꯈꯣꯏꯅ ꯃꯈꯣꯏꯒꯤ ꯂꯥꯟꯅꯕꯨꯡ ꯑꯗꯨ ꯁꯥꯔꯕ ꯃꯇꯨꯡ ꯃꯈꯣꯏꯒꯤ ꯏꯁ꯭ꯋꯔꯗ ꯃꯈꯣꯏꯅ ꯂꯥꯎꯅ ꯍꯥꯏꯖꯔꯛꯂꯝꯃꯤ꯫ ꯀꯌꯥꯔꯛ ꯍꯟꯖꯤꯟ ꯍꯟꯖꯤꯟ ꯍꯥꯏꯖꯔꯕꯁꯨ ꯁ꯭ꯋꯔꯒꯗꯒꯤ ꯀꯔꯤꯒꯨꯝꯕ ꯈꯨꯗꯝ ꯑꯃ ꯐꯥꯎꯕ ꯎꯠꯂꯛꯇ꯭ꯔꯕꯗ ꯃꯈꯣꯏꯅ ꯃꯁꯥ ꯃꯁꯥꯒꯤ ꯃꯐꯤ ꯃꯔꯣꯟ ꯂꯧꯊꯣꯛꯆꯗꯨꯅ ꯃꯁꯥ ꯃꯁꯥꯗꯒꯤ ꯂꯧꯖꯔꯝꯕ ꯊꯥꯡꯁꯤꯡ ꯑꯗꯨꯅ ꯃꯁꯥ ꯃꯁꯥꯗ ꯊꯤꯟꯖꯤꯟꯗꯗꯨꯅ ꯏ ꯇꯥꯍꯜꯂꯕ ꯃꯇꯨꯡ ꯃꯈꯣꯏꯒꯤ ꯏꯁ꯭ꯋꯔ ꯑꯣꯏꯔꯤꯕ ꯕꯥꯜꯕꯨ ꯄꯦꯜꯍꯟꯅꯕ ꯍꯣꯠꯅꯖꯔꯝꯃꯤ꯫ ꯑꯗꯨꯕꯨ ꯃꯈꯣꯏꯒꯤ ꯏꯁ꯭ꯋꯔ ꯑꯣꯏꯔꯤꯕ ꯕꯥꯜꯁꯤꯅ ꯀꯔꯤꯒꯨꯝꯕ ꯈꯨꯗꯝ ꯑꯃ ꯐꯥꯎꯕ ꯎꯠꯄꯤꯔꯝꯗꯦ꯫ ꯊꯧꯗꯣꯛ ꯑꯁꯤ ꯎꯕꯗ ꯑꯦꯂꯥꯏꯖꯥꯅ ꯍꯧꯅ ꯍꯧꯅ ꯅꯣꯛꯇꯨꯅ ꯑꯁꯨꯝꯅ ꯍꯥꯏꯔꯛꯂꯝꯃꯤ, "ꯂꯥꯎ, ꯅꯈꯣꯏꯒꯤ ꯏꯁ꯭ꯋꯔꯒꯤ ꯃꯐꯝꯗ ꯀꯟꯅ ꯂꯥꯎꯈꯠꯂꯨ, ꯃꯔꯝꯗꯤ ꯅꯈꯣꯏꯒꯤ ꯏꯁ꯭ꯋꯔꯗꯤ ꯂꯥꯏ ꯑꯣꯏꯕ ꯃꯔꯝꯅ ꯁ꯭ꯋꯔꯒꯗ ꯅꯈꯣꯏꯅ ꯉꯥꯡꯕꯗꯣ ꯇꯥꯗꯕꯤꯗ ꯅꯤꯡꯉꯥꯏꯅ ꯇꯨꯝꯂꯝꯕ ꯌꯥꯏ, ꯅꯠꯇ꯭ꯔꯒ ꯌꯨ ꯉꯥꯎꯗꯨꯅ ꯂꯩꯔꯝꯕ ꯌꯥꯏ, ꯅꯠꯇ꯭ꯔꯒ ꯃꯁꯛ ꯃꯇꯧ ꯐꯖꯕꯤ ꯃꯍꯥꯛꯀꯤ ꯃꯅꯥꯏꯁꯤꯡꯒ ꯄꯨꯟꯅ ꯖꯒꯣꯏ ꯁꯥꯃꯤꯟꯅꯔꯝꯕ ꯌꯥꯏ꯫" ꯋꯥꯍꯩ ꯑꯁꯤ ꯇꯥꯔꯕꯗ ꯕꯥꯜꯒꯤ ꯃꯤꯁꯤꯡ ꯑꯗꯣ ꯁꯥꯎꯕꯅ ꯊꯛ ꯊꯛ ꯅꯤꯛꯂꯝꯃꯤ꯫ ꯑꯗꯨꯒ ꯑꯗꯨꯒ ꯃꯈꯣꯏꯅ ꯍꯧꯅ ꯍꯧꯅ ꯂꯥꯎꯈꯠꯇꯨꯅ ꯃꯈꯣꯏꯒꯤ ꯏꯁ꯭ꯋꯔ ꯑꯗꯨ ꯇꯥꯅꯅꯕꯒꯤꯗꯃꯛ ꯀꯟꯅ ꯂꯥꯎ ꯈꯣꯡꯕ ꯍꯧꯔꯛꯂꯝꯃꯤ꯫ ꯑꯁꯨꯝꯅ ꯇꯧꯕꯅ ꯅꯨꯃꯤꯗꯥꯡꯋꯥꯏꯔꯝ ꯌꯧꯔꯛꯂꯕꯗ ꯀꯔꯤꯒꯨꯝꯕ ꯑꯃꯐꯥꯎ ꯎꯔꯛꯇ꯭ꯔꯕꯗ ꯑꯦꯂꯥꯏꯖꯥꯅ ꯍꯥꯏꯔꯛꯂꯝꯃꯤ, "ꯍꯧꯖꯤꯛꯇꯤ ꯃꯇꯝ ꯑꯁꯤ ꯑꯩꯍꯥꯛꯀꯤ ꯑꯣꯏꯔꯦ, ꯑꯩꯍꯥꯛꯅ ꯑꯃꯨꯛ ꯑꯩꯒꯤ ꯏꯁ꯭ꯋꯔꯗ ꯍꯥꯏꯖꯔꯛꯂꯒꯦ꯫" ꯑꯁꯨꯝꯅ ꯍꯥꯏꯔꯕ ꯃꯇꯨꯡ ꯑꯦꯂꯥꯏꯖꯥꯅ ꯃꯍꯥꯛꯀꯤ ꯃꯃꯥꯡꯉꯩ ꯃꯇꯝꯗꯒꯤ ꯃꯈꯣꯏꯒꯤ ꯆꯥꯔꯣꯟ ꯁꯨꯔꯨꯅ ꯊꯝꯂꯝꯕ ꯂꯥꯅꯕꯨꯡ ꯑꯗꯨ ꯁꯦꯝꯖꯤꯟꯖꯔꯝꯃꯤ꯫ ꯃꯈꯣꯡꯗ ꯅꯨꯡ 12 ꯈꯤꯟꯗꯨꯅ ꯊꯝꯂꯝꯃꯤ꯫ ꯃꯊꯛꯇ ꯁꯤꯡ ꯆꯟꯁꯤꯜꯂꯝꯃꯤ꯫ ꯑꯗꯨꯒꯤ ꯃꯊꯛꯇ ꯁꯦꯝꯕꯗ ꯉꯥꯏꯔꯤꯕ ꯁꯟ ꯁꯅꯥꯎ ꯑꯃ ꯍꯥꯞꯀꯠꯆꯔꯝꯃꯤ꯫ ꯑꯗꯨꯒꯤ ꯑꯀꯣꯏꯕꯗ ꯑꯆꯧꯕ ꯈꯣꯡꯂꯝ ꯑꯃ ꯇꯧꯊꯣꯛꯂꯝꯃꯤ꯫ ꯑꯗꯨꯒ ꯃꯍꯥꯛꯅ ꯏꯖꯔꯦꯜꯒꯤ ꯃꯤꯁꯤꯡꯗ ꯑꯁꯨꯝꯅ ꯍꯥꯏꯔꯛꯂꯝꯃꯤ, "ꯏꯖꯔꯦꯜꯒꯤ ꯃꯤꯁꯤꯡ, ꯃꯁꯤꯗ ꯇꯧꯔꯤꯕ ꯈꯣꯡꯂꯝ ꯑꯃꯁꯨꯡ ꯂꯥꯅꯕꯨꯡ ꯑꯁꯤꯒꯤ ꯃꯊꯛꯇ ꯏꯁꯤꯡ ꯍꯩꯖꯤꯜꯂꯨ꯫" ꯏꯍꯥꯟ ꯍꯥꯟꯕꯗ ꯑꯃꯨꯛ ꯍꯩꯖꯤꯜꯂꯦ꯫ ꯃꯊꯪꯗ ꯑꯁꯨꯝꯅ ꯑꯃꯨꯛꯁꯨ ꯍꯥꯏꯔꯛꯂꯝꯃꯤ, "ꯑꯃꯨꯛꯀ ꯍꯩꯖꯤꯜꯂꯨ꯫" ꯑꯁꯨꯝꯅ ꯍꯟꯖꯤꯟ ꯍꯟꯖꯤꯟ ꯀꯌꯥꯔꯛ ꯍꯩꯖꯤꯜꯂꯕꯗ ꯃꯍꯥꯛꯀꯤ ꯑꯀꯣꯏꯕꯗ ꯇꯧꯔꯤꯕ ꯈꯣꯡ ꯑꯗꯣ ꯄꯥꯊꯣꯛꯂꯛꯂꯝꯃꯤ꯫ ꯃꯇꯝ ꯑꯗꯨꯗ ꯑꯦꯂꯥꯏꯖꯥꯅ ꯍꯥꯏꯔꯛꯂꯝꯃꯤ, "ꯌꯥꯔꯦ, ꯍꯧꯖꯤꯛꯇꯤ ꯑꯩꯅ ꯑꯩꯒꯤ ꯏꯁ꯭ꯋꯔ ꯑꯗꯣ ꯍꯥꯏꯖꯔꯛꯂꯒꯦ, ꯅꯈꯣꯏ ꯃꯨꯟꯅ ꯇꯥꯔꯣ, ꯌꯦꯡꯂꯣ꯫" ꯑꯁꯨꯝꯅ ꯑꯦꯂꯥꯏꯖꯥꯅ ꯊꯃꯣꯏꯗꯒꯤ ꯅꯥꯁꯣꯟ ꯄꯤꯛꯅ ꯃꯥꯒꯤ ꯏꯁ꯭ꯋꯔꯗ ꯑꯁꯨꯝꯅ ꯍꯥꯏꯖꯔꯛꯂꯝꯃꯤ, "ꯁ꯭ꯋꯔꯒ ꯃꯥꯂꯦꯝ ꯑꯅꯤꯃꯛꯀꯤ ꯃꯄꯨ ꯑꯣꯏꯔꯤꯕ ꯏꯁ꯭ꯋꯔ, ꯍꯧꯖꯤꯛꯇꯤ ꯅꯪ ꯑꯁꯦꯡꯕꯅꯤ ꯍꯥꯏꯕꯁꯦ ꯈꯪꯅꯅꯕꯒꯤꯗꯃꯛ ꯅꯪꯒꯤ ꯅꯆꯥ ꯑꯣꯏꯔꯝꯕ ꯏꯖꯔꯦꯜꯁꯦ ꯑꯃꯨꯛ ꯍꯟꯅ ꯅꯉꯣꯟꯗ ꯂꯥꯛꯄ ꯌꯥꯅꯕꯒꯤꯗꯃꯛ ꯁ꯭ꯋꯔꯒꯗꯒꯤ ꯃꯩ ꯊꯥꯗꯕꯤꯔꯛꯇꯨꯅ ꯂꯥꯅꯕꯨꯡ ꯑꯁꯤ ꯂꯧꯁꯤꯟꯕꯤꯌꯨ" ꯍꯥꯏꯕ ꯃꯇꯝꯗ ꯁ꯭ꯋꯔꯒ ꯍꯥꯡꯗꯣꯛꯂꯦ꯫ ꯑꯆꯧꯕ ꯑꯈꯥꯛ ꯑꯔꯥꯎꯒ ꯂꯣꯏꯅꯅ ꯑꯆꯧꯕ ꯃꯩꯕꯨꯜ ꯑꯃ ꯊꯥꯗꯔꯛꯂꯝꯃꯤ꯫ ꯃꯩꯕꯨꯜ ꯑꯗꯨꯅ ꯂꯥꯅꯕꯨꯡ ꯑꯗꯨ ꯆꯥꯛꯊꯦꯛꯄꯗ ꯅꯠꯇꯗꯅ ꯃꯥꯒꯤ ꯑꯀꯣꯏꯕꯗ ꯊꯝꯂꯝꯕ ꯏꯁꯤꯡꯒꯤ ꯈꯣꯡꯒꯤ ꯏꯁꯤꯡꯁꯤꯡ ꯂꯣꯏꯅ ꯂꯣꯏꯅꯅ ꯅꯨꯡꯖꯥꯎ ꯑꯗꯨꯕꯨ ꯎꯐꯨꯜ ꯇꯥꯅ ꯆꯥꯛꯊꯦꯛꯄꯤꯔꯝꯃꯤ꯫ ꯃꯁꯤ ꯎꯕꯗ ꯏꯖꯔꯦꯜꯒꯤ ꯃꯤꯁꯤꯡꯅ ꯑꯁꯨꯝꯅ ꯍꯥꯏꯔꯛꯂꯝꯃꯤ, "ꯑꯣ, ꯏꯖꯔꯦꯜꯒꯤ ꯏꯁ꯭ꯋꯔ ꯖꯦꯍꯣꯚꯥꯗꯤ ꯑꯆꯨꯝꯕ ꯏꯁ꯭ꯋꯔ ꯑꯗꯨꯅꯤ, ꯍꯤꯡꯂꯤꯕ ꯏꯁ꯭ꯋꯔ ꯑꯗꯨꯅꯤ" ꯍꯥꯏꯔꯗꯨꯅ ꯃꯈꯣꯏꯅ ꯃꯃꯥꯏ ꯃꯨꯊꯗꯨꯅ ꯑꯣꯏꯔꯝꯖꯔꯝꯃꯤ꯫ ꯑꯗꯨꯒ ꯑꯦꯂꯥꯏꯖꯥꯅ ꯕꯥꯜꯒꯤ ꯄꯨꯔꯣꯍꯤꯠꯁꯤꯡ ꯑꯗꯨꯗ ꯑꯣꯟꯁꯤꯜꯂꯒ ꯃꯤꯁꯤꯡꯗ ꯍꯥꯏꯔꯛꯂꯝꯃꯤ, "ꯐꯠꯇꯕ ꯆꯤꯟꯊꯤꯕ ꯃꯥꯏꯆꯧꯁꯤꯡ ꯑꯁꯦ ꯆꯦꯟꯕ ꯉꯝꯗꯅꯕ ꯑꯩꯈꯣꯏꯅ ꯀꯣꯏꯁꯤꯟꯗꯨꯅ ꯃꯈꯣꯏꯕꯨ ꯐꯥꯔꯣ, ꯑꯗꯨꯒ ꯃꯈꯣꯏꯅ ꯑꯩꯈꯣꯏꯗ ꯃꯤꯅꯝꯕ ꯇꯧꯕꯒꯤꯗꯃꯛ ꯍꯥꯠꯇꯣꯛꯂꯁꯤ" ꯍꯥꯏꯗꯨꯅ ꯍꯥꯠꯇꯣꯛꯈꯤꯔꯝꯃꯤ꯫ ꯊꯧꯗꯣꯛ ꯑꯁꯤ ꯈ꯭ꯔꯤꯁꯇꯤꯌꯥꯟꯁꯤꯡꯒꯤ ꯑꯣꯏꯕ ꯂꯥꯏꯔꯤꯛ ꯕꯥꯏꯕꯜ ꯍꯥꯏꯔꯤꯕ ꯑꯗꯨꯗ ꯌꯥꯎꯕ ꯑꯍꯥꯟꯕ ꯅꯤꯡꯊꯧꯔꯣꯟ ꯍꯥꯏꯕ ꯑꯗꯨꯗꯒꯤ ꯂꯧꯊꯣꯛꯆꯕꯅꯤ꯫ ꯍꯥꯏꯔꯤꯕ ꯊꯧꯗꯣꯛ ꯑꯁꯦ ꯅꯤꯡꯊꯧ ꯑꯍꯥꯕꯀꯤ ꯃꯇꯝꯗ ꯊꯣꯛꯈꯤ꯫ ꯃꯔꯝ ꯑꯁꯤꯅ ꯑꯩꯈꯣꯏꯅ ꯏꯁ꯭ꯋꯔꯕꯨ ꯊꯥꯖꯕ ꯃꯇꯝꯗ ꯊꯃꯣꯏ ꯁꯦꯡꯅ ꯃꯥꯕꯨ ꯊꯥꯖꯕ ꯃꯊꯧ ꯇꯥꯏ꯫ ꯋꯥꯔꯤ ꯑꯁꯤꯗ ꯀꯔꯤꯒꯨꯝꯕ ꯁꯣꯏꯈꯤꯕ ꯂꯥꯟꯈꯤꯕ ꯌꯥꯎꯔꯕꯁꯨ ꯃꯤꯌꯥꯝꯅ ꯉꯥꯛꯄꯤꯒꯅꯤ꯫